ꯖꯨꯂꯥꯏ 31ꯗꯒꯤ ꯐꯝꯒꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯐꯝ ꯑꯁꯤꯗ ꯑꯦꯖꯨꯀꯦꯁꯟ ꯑꯦꯁ ꯗꯤꯄꯥꯔꯠꯃꯦꯟꯠꯀꯤ ꯃꯈꯥꯗ ꯀꯨꯝꯖꯥ 2016-18 ꯕꯦꯆꯀꯤ MTS ꯂꯧꯅꯕ ꯄꯥꯡꯊꯣꯛꯈꯤꯕ ꯔꯤꯇꯟ ꯇꯦꯁꯠꯀꯤ ꯔꯤꯖꯜꯠ ꯑꯀꯛꯅꯕ ꯃꯇꯝ ꯑꯃ ꯊꯥꯗꯨꯅ ꯍꯥꯏꯗꯣꯛꯅꯕ ꯇꯪ ꯇꯥꯕ ꯐꯤꯔꯦꯞ ꯂꯧꯗ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ JACꯒꯤ ꯃꯥꯏꯀꯩꯗꯒꯤ ꯑꯀꯟꯕ ꯋꯥꯐꯝ ꯊꯝꯂꯛꯂꯤ꯫ ꯍꯤꯔꯝ ꯑꯁꯤꯒ ꯃꯔꯤ ꯂꯩꯅꯅ JAC Education S MTS written test completed 2016-18 ꯕꯦꯆꯀꯤ ꯀꯦꯟꯗꯤꯗꯦꯠꯁꯤꯡ ꯉꯁꯤ ꯀꯩꯁꯥꯝꯄꯥꯠ ꯂꯩꯃꯖꯝ ꯂꯩꯀꯥꯏ ꯃꯃꯥꯡꯗ ꯂꯩꯕ ꯌꯥꯏꯐꯊꯧꯅꯤ ꯀꯝꯃ꯭ꯌꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ We demand immediate declaration of MTS result, MTS ꯀꯦꯟꯗꯤꯗꯦꯠꯁꯤꯡꯒꯤ ꯄꯨꯟꯁꯤ ꯀꯟꯕꯤꯌꯨ ꯑꯃꯗꯤ 7 years waiting for result is not a joke, it's a crime ꯍꯥꯏꯕꯅꯆꯤꯡꯕ ꯄ꯭ꯂꯦꯀꯥꯔꯗ ꯀꯌꯥ ꯁꯤꯖꯤꯟꯅꯗꯨꯅ ꯆꯠꯊꯈꯤꯕ ꯋꯥꯀꯠ ꯃꯤꯐꯝ ꯑꯗꯨꯗ JACꯒꯤ ꯁꯦꯀ꯭ꯔꯦꯇꯔꯤ ꯂꯥꯏꯁ꯭ꯔꯝ ꯏꯕꯣꯝꯆꯥꯅ ꯍꯥꯏ, ꯑꯦꯖꯨꯀꯦꯁꯟ ꯑꯦꯁ ꯗꯤꯄꯥꯔꯠꯃꯦꯟꯠꯀꯤ ꯃꯈꯥꯗ ꯀꯨꯝꯖꯥ 2016-18 ꯕꯦꯆꯀꯤ MTS ꯂꯧꯅꯕ ꯄꯥꯡꯊꯣꯛꯈꯤꯕ ꯔꯤꯇꯟ ꯇꯦꯁꯠꯀꯤ ꯔꯤꯖꯜꯠ ꯍꯥꯏꯗꯣꯛꯅꯕ JACꯅ ꯃꯃꯥꯡꯗꯒꯤ ꯃꯔꯤ ꯂꯩꯅꯕ ꯑꯣꯊꯣꯔꯤꯇꯤꯁꯤꯡꯗ ꯇꯛꯁꯤꯟꯗꯨꯅ ꯂꯥꯛꯄꯅꯤ꯫ ꯑꯗꯨꯕꯨ ꯍꯧꯖꯤꯛ ꯐꯥꯎꯕ ꯃꯔꯤ ꯂꯩꯅꯕꯁꯤꯡꯅ ꯊꯕꯛꯇ ꯑꯣꯟꯊꯣꯛꯇꯅ ꯊꯝꯂꯦ꯫ ꯊꯧꯑꯣꯡ ꯑꯁꯤꯅ ꯀꯦꯟꯗꯤꯗꯦꯠ 26,000 ꯔꯣꯝ ꯃꯤꯔꯥꯏꯗꯨꯅ ꯊꯝꯂꯦ꯫ ꯍꯤꯔꯝ ꯑꯁꯤꯒ ꯃꯔꯤ ꯂꯩꯅꯅ JACꯅ ꯆꯤꯐ ꯃꯤꯅꯤꯁꯇꯔꯒꯤ ꯕꯪꯒ꯭ꯂꯣꯗ ꯊꯣꯝꯖꯤꯟꯕ ꯌꯥꯎꯅ ꯑꯦꯖꯨꯀꯦꯁꯟ ꯃꯤꯅꯤꯁꯇꯔ ꯑꯃꯗꯤ ꯃꯔꯤ ꯂꯩꯅꯕ ꯑꯣꯊꯣꯔꯤꯇꯤꯁꯤꯡꯒꯁꯨ ꯎꯅꯈ꯭ꯔꯕꯅꯤ꯫ JACꯒꯤ ꯃꯤꯍꯨꯠꯁꯤꯡꯅ ꯍꯤꯔꯝ ꯑꯁꯤꯒꯤ ꯃꯇꯥꯡꯗ ꯆꯤꯐ ꯃꯤꯅꯤꯁꯇꯔꯒ ꯎꯅꯅꯕ ꯑꯦꯄꯣꯏꯟꯠꯃꯦꯟꯠ ꯀꯌꯥꯔꯛ ꯂꯧꯔꯕꯁꯨ ꯆꯤꯐ ꯃꯤꯅꯤꯁꯇꯔꯒ ꯎꯅꯕ ꯐꯪꯗꯅ ꯂꯩꯔꯤ꯫ ꯑꯁꯤꯒꯨꯝꯕ ꯂꯩꯉꯥꯛꯀꯤ ꯊꯧꯑꯣꯡ ꯑꯁꯤ ꯄꯦꯟꯗꯗꯨꯅ ꯉꯁꯤꯒꯤ ꯋꯥꯀꯠ ꯃꯤꯐꯝ ꯑꯁꯤ ꯄꯥꯡꯊꯣꯛꯄꯅꯤ꯫ ꯖꯨꯂꯥꯏ 31ꯗꯒꯤ ꯍꯧꯒꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯐꯝ ꯑꯁꯤꯗ ꯍꯥꯏꯔꯤꯕ ꯔꯤꯀ꯭ꯔꯨꯠꯃꯦꯟꯠ ꯑꯦꯛꯖꯥꯃꯤꯅꯦꯁꯟ ꯑꯁꯤꯒꯤ ꯔꯤꯖꯜꯠ ꯑꯁꯤ ꯑꯀꯛꯅꯕ ꯃꯇꯝ ꯑꯃꯗ ꯍꯥꯏꯗꯣꯛꯅꯕ ꯐꯤꯔꯦꯞ ꯂꯧꯗ꯭ꯔꯕꯗꯤ JACꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯅ ꯃꯍꯥꯛꯅ ꯃꯈꯥ ꯇꯥꯈꯤ꯫ ꯆꯍꯤ 8 ꯍꯦꯟꯅ ꯁ꯭ꯇ꯭ꯔꯥꯏꯛ ꯙꯔꯅꯥ ꯇꯧꯕ ꯌꯥꯕ ꯇꯧꯖꯔꯦ꯫ ꯑꯗꯨꯕꯨ ꯇꯧꯕ ꯌꯥꯕ ꯇꯧꯔꯒꯁꯨ ꯒꯣꯔꯃꯦꯟꯅ ꯇꯥꯕꯤꯗꯕ, ꯑꯦꯁꯦꯝꯕ꯭ꯂꯤ ꯁꯦꯁꯟ ꯈꯨꯗꯤꯡꯒꯤꯁꯨ ꯍꯥꯏꯗꯣꯛꯀꯅꯤ ꯍꯥꯏꯕ ꯄꯣꯠ ꯑꯃ ꯃꯤꯌꯥꯝꯗ ꯅꯝꯊꯥꯛ ꯇꯧꯔꯒ ꯑꯗꯨꯝ ꯊꯝꯕꯤꯕ, ꯑꯗꯨ ꯔꯤꯖꯜꯠ ꯑꯥꯎꯠꯁꯦ ꯁꯨꯛꯇꯧ ꯇꯧꯔꯛꯇꯕ꯫ ꯁꯤꯗꯒꯤ ꯃꯌꯥꯝꯁꯤꯅ ꯇꯧꯕ ꯌꯥꯕ ꯑꯦꯛꯁꯟꯁꯦ CM ꯕꯪꯒ꯭ꯂꯣꯗ ꯊꯣꯝꯖꯤꯟꯈ꯭ꯔꯦ, ꯑꯦꯖꯨꯀꯦꯁꯟ ꯃꯤꯅꯤꯁꯇꯔ ꯎꯅꯈ꯭ꯔꯦ, ꯎꯅꯕ ꯌꯥꯕ ꯃꯔꯤ ꯂꯩꯅꯕ ꯑꯣꯊꯣꯔꯤꯇꯤ ꯂꯣꯏ ꯎꯅꯖꯔꯦ꯫ ꯑꯗꯨꯒ CM Biren ꯃꯁꯥꯁꯨ ꯑꯩꯈꯣꯏ ꯎꯅꯕꯒꯤ ꯑꯦꯄꯣꯏꯟꯃꯦꯟ ꯑꯣꯔꯗꯔꯁꯦ ꯃꯁꯤꯡ ꯂꯥꯡꯉꯝꯗꯅ ꯂꯧꯔꯦ꯫ ꯑꯗꯨꯕꯨ CM Biren ꯃꯁꯥꯅ ꯑꯩꯈꯣꯏꯒꯤ JACꯕꯨ ꯎꯅꯕꯒꯤ ꯑꯌꯥꯕꯁꯦ ꯆꯍꯤ 8 ꯍꯦꯟꯅ ꯄꯤꯕꯤꯗꯕ ꯑꯁꯦ ꯑꯩꯈꯣꯏ ꯌꯥꯝꯅ ꯌꯥꯅꯤꯡꯗꯕ, ꯄꯦꯟꯗꯕ ꯄꯣꯛꯄꯗꯒꯤ ꯉꯁꯤ ꯑꯩꯈꯣꯏ ꯗꯤꯁꯇ꯭ꯔꯤꯛ ꯃꯌꯥꯝ, ꯃꯅꯤꯄꯨꯔꯗ ꯂꯩꯕ ꯗꯤꯁꯇ꯭ꯔꯤꯛ ꯈꯨꯗꯤꯡꯃꯛꯇꯒꯤ ꯀꯥꯆꯤꯟ ꯀꯣꯌꯥꯗ ꯂꯩꯕ ꯃꯜꯇꯤꯇꯥꯁꯀꯤꯡ ꯁ꯭ꯇꯥꯐ ꯊꯥꯈꯤꯕ ꯑꯦꯄ꯭ꯂꯤꯀꯥꯟꯁꯤꯡꯅ ꯍꯧꯅꯔꯨꯕ ꯇꯧꯗꯅ ꯑꯩꯈꯣꯏ ꯁꯤꯠ-ꯏꯟ ꯄ꯭ꯔꯣꯇꯦꯁꯁꯦ ꯇꯧꯖꯕꯅꯤ꯫